ꯃꯌꯥꯝ ꯆꯪꯕꯤꯔꯣ ꯌꯦꯡꯕꯤꯌꯣ ꯑꯍꯥꯟꯕꯗ ꯑꯩꯒꯤ ꯂꯩꯍꯥꯎꯁꯦ ꯎꯠꯀꯦꯀꯣ ꯌꯥꯝ ꯍꯔꯥꯎꯋꯦ ꯑꯩꯒꯤ ꯂꯩꯍꯥꯎꯁꯦ ꯁꯥꯠꯂꯦ ꯐꯖꯅ ꯃꯅꯝꯁꯨ ꯁꯥꯠꯀꯥꯏꯔꯅꯤ ꯁꯤꯇꯪ ꯁꯥꯠꯄꯁꯤꯗ ꯑꯗꯣ ꯂꯥꯏꯠ ꯁꯨꯝ ꯊꯥꯒꯦ ꯉꯁꯤꯗꯤ ꯉꯥꯡꯒꯩ ꯂꯥꯏꯠ ꯊꯥꯕ ꯍꯩꯇꯗꯅ ꯊꯥꯔꯝꯗꯕꯅꯦ ꯑꯩꯒꯤ ꯁꯤꯒꯤ ꯄꯥꯝꯕꯤꯁꯦ ꯀꯩꯅꯣ ꯈꯪꯗꯦꯀꯣ ꯑꯩꯒꯤ ꯆꯦꯅꯦꯜꯁꯤꯕꯨ ꯁꯞꯄꯣꯔꯠ ꯇꯧꯕꯤꯌꯨ ꯃꯌꯥꯝ ꯁꯤꯁꯤꯅ ꯍꯤꯗꯥꯛ ꯃꯅꯥꯗꯅꯦ ꯀꯥꯡꯁꯣꯏ ꯊꯣꯡꯕꯁꯨ ꯑꯗꯨꯝ ꯃꯤꯒꯤꯅꯦ ꯑꯗꯨꯝ ꯆꯥꯅꯕꯗꯣ ꯑꯩ ꯃꯅꯥ ꯃꯁꯤꯡ ꯀꯔꯤ ꯀꯔꯥꯒꯤ ꯑꯗꯨꯝ ꯚꯤꯗꯤꯑꯣꯁꯨ ꯁꯨꯝ ꯁꯦꯝꯒꯦ ꯇꯧꯕꯅꯦ ꯍꯩꯇ꯭ꯔꯦ ꯆꯝꯄ꯭ꯔꯥ ꯑꯃꯈꯛ ꯄꯥꯜꯂꯦ ꯑꯍꯥꯟꯕꯅꯦ ꯁꯤ ꯄꯥꯝꯕꯤꯁꯤꯅ ꯄꯥꯜꯂꯛꯄꯁꯦꯀꯣ ꯑꯗꯨꯒ ꯊꯪꯅꯔꯤꯕꯁꯤꯅ ꯀꯨꯡꯀ꯭ꯋꯥ ꯃꯅꯥ ꯍꯥꯏꯒꯗ꯭ꯔꯥ ꯑꯗꯨꯅꯀꯣ ꯌꯥꯝ ꯐꯖꯔꯦ ꯃꯌꯥꯝꯁꯨ ꯆꯥꯔ ꯄꯥꯝꯕꯤꯔꯒꯗꯤ ꯍꯥꯏꯕꯤꯔꯛꯑꯣ ꯁꯦꯝꯕꯕꯨꯗꯤ ꯍꯩꯇꯦ ꯏꯀꯨꯕꯣꯛꯇ ꯁꯦꯝꯍꯟꯒꯦ ꯀ꯭ꯋꯥ ꯃꯅꯥꯒꯤ ꯆꯥꯔꯁꯦ ꯇꯥꯡꯉꯦ ꯍꯥꯏꯅꯩꯀꯣ ꯑꯩꯈꯣꯏ ꯌꯣꯟꯕꯗꯤ ꯅꯠꯇꯦ ꯁꯨꯝ ꯃꯤ ꯑꯃꯅꯤꯒꯤꯗꯤ ꯄꯤꯕ ꯌꯥꯏꯗꯅ ꯁꯦꯝꯍꯜꯂꯒ ꯑꯗꯨꯅꯤꯗ ꯑꯩꯕꯨꯗꯤ ꯍꯩꯖꯗꯕ ꯈꯪꯗꯦꯗ ꯌꯨꯇ꯭ꯌꯨꯕ ꯄꯥꯏꯕꯁꯤꯁꯨ ꯀꯃꯥꯏꯅ ꯄꯥꯏꯒꯦ ꯍꯥꯏꯕ ꯐꯖꯅ ꯏꯟꯊꯤ ꯅꯨꯡꯉꯥꯏꯅ ꯄꯥꯏꯗꯕꯅꯤꯅ ꯚꯤꯗꯤꯑꯣ ꯃꯇꯦꯛ ꯃꯇꯦꯛ ꯈꯔ ꯊꯥꯒꯠꯂꯤꯁꯨ ꯃꯉꯥꯏꯔꯦ ꯀꯥꯕꯣꯛ ꯀꯥꯕꯣꯛ ꯁꯦꯝꯃꯒ ꯁꯤꯅ ꯈꯥꯒꯦ ꯂꯩꯍꯥꯎ ꯑꯉꯧꯕꯗꯣ ꯑꯣꯏꯔ ꯃꯥꯜꯂꯦ ꯑꯉꯥꯡꯕ ꯁꯤꯈ꯭ꯔ ꯃꯥꯜꯂꯦ ꯑꯉꯥꯡꯕꯗꯣ ꯑꯉꯥꯡꯕ ꯂꯩꯍꯧꯕꯅꯦꯕ ꯑꯉꯧꯕꯗꯣ ꯑꯣꯏꯅ ꯑꯣꯏꯔꯦ ꯍꯥꯏ ꯑꯪꯒꯨꯔꯁꯤꯅ ꯃꯑꯣꯡ ꯃꯥꯜꯍꯟꯕ ꯈꯛꯇꯅꯦ ꯉꯁꯤꯗꯤ ꯑꯩ ꯁꯨꯃꯥꯏꯅ ꯁꯨꯝ ꯎꯠꯀꯦꯀꯣ ꯑꯍꯥꯟꯕꯅꯤꯅ ꯑꯩ ꯈꯪꯗꯦꯕ ꯏꯆꯥ ꯇꯨꯝꯃꯤꯉꯥꯏꯁꯦ ꯈꯔ ꯚꯤꯗꯤꯑꯣꯁꯦ ꯂꯥꯏꯚ ꯊꯥꯍꯧꯒꯦ ꯇꯧꯕꯅꯤꯅ ꯂꯥꯏꯚ ꯊꯥꯎ ꯍꯥꯏꯕꯗꯣꯀꯣ ꯀ꯭ꯋꯥ ꯃꯅꯥꯁꯦ ꯃꯊꯛꯇ ꯃꯌꯥꯝ ꯄꯥꯜꯂꯦ ꯍꯥꯏꯕ ꯍꯦꯛꯄ ꯉꯝꯗꯦ ꯍꯥꯏꯕꯀꯣ ꯁꯤꯖꯤꯟꯅꯗꯕꯅꯤꯅ ꯁꯨꯝ ꯏꯀꯨꯕꯣꯛꯅ ꯕꯤꯠ ꯑꯝꯇ ꯊꯥꯖꯕꯅꯦꯕꯀꯣ ꯑꯗꯨꯒ ꯀꯔꯤ ꯄꯇꯥ ꯃꯅꯥ ꯑꯩꯈꯣꯏ ꯃꯩꯇꯩꯗꯗꯤ ꯌꯥꯝ ꯀꯟꯅꯕꯨꯗꯤ ꯁꯤꯖꯤꯟꯅꯗꯦ ꯑꯗꯨ ꯑꯣꯏꯇꯥꯔꯒꯁꯨ ꯑꯩꯈꯣꯏ ꯃꯩꯇꯩꯅ ꯆꯥꯕ ꯍꯩꯔꯒꯗꯤ ꯌꯥꯝ ꯊꯤ ꯍꯥꯎꯕꯅꯦ ꯀꯩꯒꯤꯅꯣꯗ ꯕꯗꯥꯝꯗꯣ ꯑꯗꯨꯗꯨꯒ ꯀꯩꯅꯣꯒ ꯇꯧꯔꯒ ꯀꯔꯤ ꯄꯇꯥ ꯃꯅꯥꯗꯣ ꯑꯗꯨꯗꯨꯒ ꯆꯥꯕꯁꯨ ꯉꯧꯔꯒ ꯆꯥꯕ ꯌꯥꯝ ꯍꯥꯎꯕꯅꯦꯕ ꯁꯤꯅ ꯍꯩꯈꯥ ꯄꯥꯝꯕꯤꯅꯦ ꯍꯩꯈꯥ ꯄꯥꯝꯕꯤꯁꯦ ꯈꯨꯏꯔꯦ ꯑꯩ ꯀꯣꯡꯀ꯭ꯋꯥ ꯃꯅꯥ ꯌꯥꯝ ꯐꯖꯕꯅꯦꯕꯀꯣ ꯁꯤꯗꯁꯨ ꯌꯥꯝ ꯊꯤ ꯐꯖꯕꯅꯦ ꯑꯗꯨ ꯃꯤ ꯃꯌꯨꯝꯗ ꯀꯥꯈꯠꯄꯅꯤꯅ ꯃꯥꯁꯦ ꯀꯩꯗꯣꯏꯅꯣ ꯈꯪꯗꯦ ꯁꯤꯔꯦ ꯁꯤꯗꯅ ꯑꯃꯁꯤꯗꯗꯤ ꯐꯖꯅ ꯍꯧꯗ꯭ꯔꯥ ꯁꯤ ꯂꯣꯏ ꯁꯤꯔꯕꯅꯦ ꯑꯗꯣ ꯈꯨꯕꯥꯛ ꯑꯅꯤꯃꯨꯛꯀꯤ ꯆꯥꯡꯗ ꯄꯥꯛꯑꯝꯕꯅꯦꯕ ꯁꯤꯁꯤꯅ ꯃꯣꯇꯣꯔ ꯍꯩ ꯑꯗꯨ ꯐꯖꯅ ꯄꯣꯝꯃꯛꯑꯕꯅꯤ ꯑꯗꯨ ꯃꯍꯩꯗꯤ ꯄꯥꯟꯗꯦꯅꯦ ꯀꯔꯝ ꯀꯥꯟꯗ ꯄꯥꯟꯗꯣꯏꯅꯣ ꯈꯪꯗꯦ ꯄꯣꯝꯃꯛꯑꯕꯅꯦ ꯀ꯭ꯋꯥ ꯃꯔꯨ ꯁꯤꯅ ꯄꯨꯔꯥ ꯒꯥꯔꯗꯦꯟꯒꯤ ꯃꯑꯣꯡꯅꯦ ꯑꯩꯈꯣꯏꯁꯦ ꯂꯝ ꯆꯥꯎꯗꯦꯕ ꯌꯥꯝ ꯄꯤꯛꯑꯦꯕꯀꯣ ꯑꯗꯨꯗꯨꯅ ꯖꯨꯒꯣꯠ ꯑꯝꯇ ꯆꯥꯗ꯭ꯔꯦ ꯄꯣꯠ ꯆꯩꯁꯤꯗꯤ ꯌꯥꯝ ꯊꯥꯖꯅꯤꯡꯕ ꯑꯦꯄꯜ ꯄꯥꯝꯕꯤ ꯂꯩ ꯁꯥꯠꯂꯦ ꯐꯅꯌꯥꯝ ꯆꯥꯈ꯭ꯔꯕꯅꯦ ꯀꯣꯡꯀ꯭ꯋꯥ ꯃꯔꯨꯁꯦ ꯑꯝꯇ ꯅꯨꯡꯁꯤꯗ꯭ꯔꯕ ꯂꯝꯕꯤ ꯆꯠꯇꯥꯁꯤꯗ ꯊꯥꯔꯤꯕ ꯀꯣꯡꯀ꯭ꯋꯥ ꯃꯔꯨ ꯃꯌꯥꯝꯁꯦ ꯑꯩꯈꯣꯏꯒꯤ ꯑꯩꯍꯥꯛ ꯕꯣꯔꯣꯏ ꯃꯄꯥꯟ ꯁꯥꯠꯂꯝꯃꯦ ꯑꯩꯈꯣꯏꯒꯤ ꯃꯣꯔꯦ ꯕꯣꯔꯣꯏ ꯑꯆꯧꯕꯗꯨꯅꯦꯕꯀꯣ ꯑꯗꯨꯏ ꯃꯄꯥꯟ ꯁꯥꯠꯂꯝꯃꯦ ꯐꯖꯅ ꯀꯣꯡꯀ꯭ꯋꯥ ꯃꯔꯨꯁꯦ ꯄꯥꯝꯕꯤꯁꯦ ꯐꯅꯌꯥꯝ ꯊꯥꯔꯦ ꯂꯥꯏꯚ ꯁꯨꯝ ꯊꯥꯕ ꯍꯩꯇꯦ ꯃꯌꯥꯝ ꯁꯨꯝ ꯊꯥꯔꯤꯕ ꯍꯥꯏꯗꯨꯅꯦ ꯑꯍꯥꯟꯕ ꯁꯤꯗꯁꯨ ꯄꯥꯝꯕꯤ ꯑꯃꯃꯨꯛ ꯂꯩꯔꯦ ꯌꯨꯕꯤ ꯄꯥꯝꯕꯤꯁꯨ ꯌꯥꯝ ꯂꯩ ꯁꯤꯁꯤꯅꯦ ꯑꯩꯅ ꯎꯠꯂꯛꯀꯦ ꯇꯧꯔꯤꯁꯦ ꯀꯔꯤ ꯄꯇꯥ ꯃꯅꯥꯁꯦ ꯁꯤꯁꯦ ꯀꯣꯛ ꯂꯨꯕꯁꯨ ꯌꯥꯝ ꯀꯥꯟꯅꯕꯅꯦꯕ ꯐꯖꯅ ꯐꯨꯠꯂꯒꯀꯣ ꯑꯗ ꯁꯤꯁꯦ ꯕꯗꯥꯝꯅꯦ ꯁꯤꯁꯦ ꯍꯥꯟꯅ ꯐꯖꯅ ꯇꯣꯉꯥꯟꯅ ꯇꯥꯎꯊꯣꯛꯑꯅꯤ ꯑꯗꯨꯒ ꯀꯦꯝ ꯂꯥꯎꯕ ꯑꯗꯨꯒ ꯕꯗꯥꯝꯗꯣ ꯑꯃꯨꯛ ꯀꯦꯝ ꯂꯥꯎꯅ ꯇꯥꯎꯊꯣꯛꯄꯤꯔꯅꯤ ꯑꯗꯨꯝ ꯍꯩꯔꯝꯃꯅꯤꯗ ꯑꯗꯨ ꯁꯤꯒ ꯀꯩꯅꯣ ꯇꯧꯔꯒ ꯆꯥꯕꯗꯣ ꯑꯩ ꯅꯣꯡꯃ ꯇꯧꯔꯒ ꯁꯦꯝꯃꯛꯀꯦꯕꯀꯣ ꯌꯥꯝ ꯍꯥꯎꯕꯅꯦ ꯄꯥꯝꯕꯤ ꯐꯖꯅꯁꯨ ꯑꯥꯗꯁꯨ ꯐꯖꯅ ꯁꯥꯠꯂꯦ ꯍꯧꯔꯤ ꯄꯥꯝꯕꯤ ꯄꯥꯝꯕꯁꯨ ꯃꯌꯥꯝ ꯌꯥꯒꯅꯤ ꯂꯧꯕꯤꯕ ꯑꯩ ꯚꯤꯗꯤꯑꯣ ꯊꯥꯒꯠꯄꯁꯤꯡꯗꯨꯁꯨ ꯃꯌꯥꯝ ꯂꯣꯏꯐꯥꯎꯕ ꯑꯗꯨꯝ ꯌꯦꯡꯕꯤꯌꯣ ꯂꯥꯏꯛ ꯀꯃꯦꯟ ꯁꯦꯌꯔ ꯇꯧꯕꯤꯔꯝꯃꯣ
ꯑꯩꯁꯨ ꯋꯥꯊꯤ ꯁꯨꯝ ꯇꯧꯔꯒ ꯉꯥꯡꯉꯒ ꯂꯩꯁꯦ ꯂꯥꯏꯚ ꯊꯥꯕꯁꯦ ꯌꯨꯝꯗ ꯍꯦꯛ ꯆꯪꯉꯨꯕꯗ ꯑꯉꯥꯡ ꯍꯧꯒꯠꯂꯒ ꯀꯞꯄꯛꯑꯅꯤꯕ ꯅꯣꯡꯁꯨ ꯑꯣꯟꯁꯥꯗ꯭ꯔꯦ ꯅꯣꯡꯁꯨ ꯃꯪꯉꯦ ꯀꯩꯀꯩ ꯇꯧꯕ ꯌꯥꯗꯕ ꯍꯥꯏꯕꯁꯨ ꯂꯩꯕꯅꯤꯅ ꯀꯤꯖꯩꯅꯦ ꯅꯨꯡꯗꯥꯡꯗꯒꯗꯤ ꯕꯨꯠꯀꯤ ꯁꯨꯔꯨꯡꯒ ꯃꯥꯟꯖꯥꯅꯤꯍꯦ ꯑꯩꯈꯣꯏꯒꯤ ꯊꯣꯡꯒꯥꯟꯗꯒꯤ ꯆꯪꯉꯛꯄꯁꯦ ꯃꯩꯒ ꯃꯨꯠꯈ꯭ꯔꯗꯤ ꯐꯖꯖꯥꯅꯤ ꯃꯨꯁꯤꯟ ꯃꯨꯈ꯭ꯔꯒ ꯃꯤꯠ ꯇꯥꯡꯕꯒ ꯆꯞ ꯃꯥꯟꯅꯩ ꯁꯤꯁꯤꯅ ꯂꯐꯣꯏ ꯁꯪꯅ ꯆꯥꯕ ꯂꯐꯣꯏꯗꯨꯅꯤ ꯁꯪꯅ ꯆꯥꯕ ꯍꯥꯎꯕꯗꯣ ꯁꯤꯅ ꯀꯩꯅꯣ ꯑꯥꯏꯇꯣꯟꯅꯣ ꯁꯤ ꯀꯩ ꯄꯥꯝꯕꯤꯅꯣ ꯁꯤ ꯃꯥꯒꯤ ꯌꯦꯅꯤꯡ ꯊꯥ ꯃꯇꯝꯗꯗꯤ ꯐꯖꯈ꯭ꯔꯕꯖꯥꯠꯅꯦ ꯑꯩꯈꯣꯏ ꯄꯥꯝꯕꯤꯁꯤꯡꯁꯦ ꯁꯤꯒꯤ ꯀꯣꯡꯀ꯭ꯋꯥ ꯃꯅꯥꯁꯦ ꯍꯥꯏꯅꯤꯡꯉꯥꯏ ꯂꯩꯇꯅ ꯐꯖꯔꯦ ꯁꯤ ꯍꯤꯗꯥꯛ ꯃꯅꯥꯅꯤꯀꯣ ꯀꯥꯡꯁꯣꯏ ꯊꯣꯡꯉꯒꯁꯨ ꯆꯥꯕ ꯌꯥꯕꯅꯦ ꯐꯨꯠꯂꯒ ꯊꯛꯀꯗꯕ ꯑꯅꯝꯕꯅ ꯁꯤ ꯌꯥꯝ ꯐꯕ ꯄꯣꯠꯅꯤ ꯑꯗꯨ ꯊꯣꯛꯃꯛꯀꯤ ꯊꯥꯔꯤꯅꯦ ꯆꯥꯔ ꯃꯌꯥꯝꯁꯨ ꯂꯤꯡꯊꯣꯛꯑꯕꯅꯦ ꯁꯤ ꯀꯣꯡꯀ꯭ꯋꯥ ꯃꯅꯥꯁꯤꯅꯦ ꯑꯩꯈꯣꯏ ꯆꯦꯒꯤ ꯁꯦꯝꯃꯒ ꯑꯝꯇ ꯄꯤꯒꯦ ꯇꯧꯔꯤꯁꯦ ꯉꯥꯎꯕꯤ ꯉꯥꯎꯔꯤꯅꯤ ꯀꯩꯅꯣ ꯅꯣꯏ ꯃꯌꯥꯝ ꯑꯝꯇ ꯍꯧꯒꯠꯇꯕꯒꯤ ꯇꯟ ꯆꯥꯕ ꯄꯨꯕꯤꯅꯤꯁꯨ ꯄꯨꯕꯤꯗꯦ ꯑꯗꯨꯗꯤ ꯁꯥꯋꯥꯏꯗ ꯉꯥꯎ ꯂꯩꯇꯥꯕ ꯆꯥꯛ ꯏꯁꯤꯡ ꯊꯣꯡꯇꯣꯛ ꯂꯣꯏꯔꯕꯅꯤꯅ ꯂꯥꯛꯑꯣ ꯇꯟ ꯆꯥꯕ ꯄꯨꯕꯤꯌꯨ ꯂꯥꯛꯑꯣ ꯑꯗꯨꯗꯤ ꯄꯤꯌꯥꯡꯀꯥꯁꯨ ꯀꯧꯊꯣꯔꯛꯑꯣ ꯒꯥꯏꯁ ꯂꯟꯆꯦꯟꯕꯤ ꯈꯨꯃꯟꯊꯦꯝ ꯅꯪ ꯑꯩꯒꯤ ꯀꯣꯡꯀ꯭ꯋꯥ ꯃꯅꯥꯁꯦ ꯄꯥꯝꯗ꯭ꯔꯣ ꯌꯥꯝ ꯐꯖꯗ꯭ꯔꯥ ꯁꯦꯌꯔ ꯇꯧꯔꯝꯃꯣꯗꯅ ꯑꯩ ꯁꯤꯔꯦꯗ ꯒꯥꯏꯁ ꯃꯌꯥꯝ ꯑꯩ ꯉꯁꯤꯅ ꯑꯍꯥꯟꯕ ꯂꯥꯏꯚ ꯊꯥꯖꯕꯅꯤꯀꯣ ꯑꯩ ꯀꯩꯝ ꯈꯪꯖꯅꯒ ꯊꯥꯖꯕ ꯅꯠꯇꯦ ꯀꯣꯟꯅ ꯇꯞꯅ ꯍꯩꯔꯀꯥꯟꯗ ꯊꯥꯒꯠꯂꯛꯀꯦ ꯍꯧꯒꯠꯈꯤꯇ ꯉꯥꯏꯔꯤꯕꯅꯦ ꯃꯗꯨꯁꯨ ꯑꯣꯀꯦ ꯑꯗꯨꯁꯨ ꯑꯩ ꯐꯣꯟꯕꯨꯗꯤ ꯇꯧꯈꯤꯕꯅꯤ ꯁꯧꯒ꯭ꯔꯤꯁꯤꯃꯗꯤ ꯐꯖꯅ ꯄꯥꯝꯃꯦꯀꯣ ꯑꯩꯈꯣꯏꯗꯤ ꯇꯨꯝꯗ꯭ꯔꯤꯐꯥꯎꯕ ꯍꯦꯛ ꯆꯥꯕꯅꯤ ꯌꯨꯝꯗ ꯊꯥꯖꯔꯕꯅꯤꯅ ꯑꯩꯈꯣꯏ ꯏꯅꯥꯎꯄꯥꯅ ꯂꯣꯏꯕ ꯌꯦꯟꯒꯁꯦꯀꯣ ꯌꯦꯡꯁꯜꯂꯣꯕꯀꯣ ꯋꯥ ꯆꯥꯎꯔꯦ ꯅꯣꯏꯕ꯭ꯔꯥ ꯅꯣꯏꯗꯕ꯭ꯔꯗꯤ ꯈꯪꯗꯦ ꯍꯥꯏ ꯁꯤꯅ ꯑꯩꯒꯤ ꯕꯦꯕꯤ ꯒꯔꯜꯒ ꯕꯦꯕꯤ ꯕꯣꯏꯒꯅꯦ ꯅꯔꯨꯝ ꯀꯣꯛꯇ꯭ꯔꯕ ꯀꯣꯛꯎꯅꯨ ꯆꯦꯡ ꯊꯥꯖꯤꯜꯂꯝꯃꯤꯁꯦ ꯀꯅꯥꯅꯣ ꯃꯊꯤ ꯑꯉꯧꯕ ꯑꯃꯨꯛ ꯐꯥꯏꯔꯦꯕ ꯌꯦꯟꯁꯦ ꯃꯊꯤ ꯑꯉꯧꯕ ꯐꯥꯏꯕ ꯍꯥꯏꯕꯁꯦ ꯌꯦꯟꯗ ꯇꯤꯜ ꯂꯩꯔꯕꯅꯦ ꯑꯩꯒꯤ ꯁꯛ ꯎꯠꯄꯁꯦ ꯌꯥꯝ ꯏꯀꯥꯏꯕ ꯐꯤꯜꯇꯔ ꯌꯥꯎꯗꯕ ꯃꯥꯜꯂꯦꯕꯀꯣ ꯑꯩꯒꯤ ꯁꯛ ꯎꯠꯄꯁꯦ ꯌꯥꯝ ꯏꯀꯥꯏꯖꯩꯌꯦꯕꯀꯣ ꯑꯩꯅ ꯅꯥꯀꯟꯗ ꯌꯦꯟꯗꯣ ꯆꯥꯔꯁꯦ ꯃꯌꯦꯛ ꯁꯦꯡꯗꯦ ꯑꯩ ꯚꯤꯗꯤꯑꯣꯁꯦ ꯃꯌꯦꯛ ꯁꯦꯡꯗꯕ ꯑꯣ ꯃꯥꯏ ꯒꯣꯠ ꯅꯦꯠ ꯅꯨꯡꯉꯥꯏꯇꯕ ꯑꯣꯏꯔꯝꯅꯤ ꯑꯗꯨꯗꯤ ꯑꯩꯅ ꯊꯣꯡꯒꯥꯟꯐꯧ ꯊꯣꯛꯎꯕꯗꯣ ꯑꯗꯨꯒꯤ ꯗꯨꯔꯨꯠ ꯇꯧꯔꯝꯃꯅꯤ ꯑꯩ ꯃꯁꯛꯁꯦ ꯌꯥꯝ ꯊꯤ ꯍꯥꯏꯕ ꯏꯀꯥꯏꯖꯩ ꯍꯥꯏꯕ ꯀꯃꯥꯏꯅ ꯐꯖꯍꯟꯗꯣꯏꯅꯣ ꯐꯤꯜꯇꯔ ꯌꯥꯎꯗꯦ ꯃꯤꯁꯤꯕꯣ ꯑꯦ ꯐꯤꯜꯇꯔ ꯌꯥꯎꯗꯦ ꯁꯤ ꯀꯃꯥꯏꯅ ꯁꯦꯝꯒꯦ ꯑꯩ ꯃꯥꯡꯈ꯭ꯔꯦ ꯀꯩꯅꯣꯝ ꯇꯧꯈ꯭ꯔꯦ
Ay paire. Lawai nupi na kaino siyempre sa paiba do mangal. Si dibira kadro. Skumay siyempre no. Ibema. Ay sige kaino siyempre siya mo pita si kaino tawag. Makay sa kage. Leramdre. Lipstick kana sangjan ki ge lipstick sangjal boy. Sunscreen tayra to pareba. Ay si. Da. Go. Ay YouTube ki live thaba ne ba ko. Adu tu ay nang karay ko si ani sida namne du ko mang gre tu. Green color gi may kaloi thole haba. Wow. Ay itzani se. Shidara wakal chu. Ay sakse phajana ubra sida. Amta kamenda hybiramu ba. Phobungda su leramde. क्या करूं Mima aigi photo aigi kaino masak se kaino taugra haba ha letin jangmo Nate background gi nate background ha pado lauthok padu su yadre haba ado aigi sakto thibra adu camera do ubada tungana buti tari yeah ngasai tum dei je tho yadri ni green color dum nga lai thokre ba ai me sak cha phaja brenge asiri ai je phajana ne kaino tawraga ne ko ka je tum thoga kaino hon ba jat ke tong akoi gi yum kai kari phabung kari kira do hon ba jat troi ba ne ado kok si tum thoke nga lerga live thaba loiraga nan lage isa je live thari ge di isa je mod ki ge khara lipstick sanga bane to sakse tijar jo mai je amna kaino tawban sit nan bane is phajatra
ꯑꯗꯣ ꯃꯌꯥꯝ ꯑꯩ ꯊꯕꯛ ꯇꯧꯔꯨꯈꯤꯒꯦ ꯕꯕꯥꯏ ꯉꯁꯤꯒꯤꯗꯤ ꯃꯌꯥꯝ ꯑꯩꯒꯤ ꯚꯤꯗꯤꯑꯣꯁꯦ ꯌꯦꯡꯕꯤꯔꯒꯗꯤ ꯎꯕꯤꯔꯒꯗꯤ ꯀꯃꯦꯟ ꯇꯧꯕꯤꯒꯅꯣ ꯌꯥꯝ ꯐꯖꯕꯤꯒ ꯃꯥꯟꯗ꯭ꯔꯥ ꯊꯦꯡꯛ ꯌꯨ